ꯖꯤꯔꯤꯕꯥꯝꯗ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯔꯒ ꯂꯥꯛꯂꯤꯕ ꯏꯗꯨꯜ ꯑꯙꯥꯒꯤ ꯀꯨꯝꯍꯩ ꯑꯁꯤ ꯅꯨꯡꯉꯥꯏꯕ ꯑꯃꯗꯤ ꯂꯥꯡꯊꯣꯛꯄ ꯌꯥꯎꯗꯅ ꯅꯃꯥꯖ ꯈꯛꯇꯃꯛ ꯁꯣꯜꯂꯒ ꯂꯣꯏꯁꯤꯜꯂꯒꯅꯤ ꯍꯥꯏꯅ All Jiribam Muslim Welfare Society, ꯑꯖꯝꯋꯥꯁꯀꯤ ꯃꯥꯏꯀꯩꯗꯒꯤ ꯈꯪꯍꯜꯂꯛꯂꯤ꯫ ꯍꯤꯔꯝ ꯑꯁꯤꯒꯤ ꯃꯇꯥꯡꯗ ꯑꯖꯝꯋꯥꯁꯀꯤ ꯄ꯭ꯔꯁꯤꯗꯦꯟꯠ MD ꯐꯩꯖ ꯑꯍꯃꯗꯅ ꯈꯨꯠꯌꯦꯛ ꯄꯤꯔꯒ ꯄ꯭ꯔꯦꯁꯇ ꯊꯥꯗꯣꯔꯛꯄ ꯆꯦꯔꯣꯜ ꯑꯃꯅ ꯍꯥꯏ, ꯂꯥꯛꯂꯤꯕ ꯏꯗꯨꯜ ꯑꯙꯥ ꯀꯨꯝꯍꯩꯒ ꯃꯔꯤ ꯂꯩꯅꯅ ꯖꯤꯔꯤꯕꯥꯝꯒꯤ ꯁꯣꯅꯥꯄꯨꯔꯗ ꯑꯖꯝꯋꯥꯁꯀꯤ ꯃꯤꯐꯝ ꯑꯃ ꯄꯥꯡꯊꯣꯛꯈꯤ꯫ ꯃꯤꯐꯝ ꯑꯗꯨꯅ ꯍꯧꯖꯤꯛ ꯖꯤꯔꯤꯕꯥꯝ ꯗꯤꯁꯇ꯭ꯔꯤꯛꯇ ꯑꯣꯏꯔꯛꯂꯤꯕ ꯐꯤꯕꯝ ꯑꯁꯤ ꯌꯦꯡꯂꯒ ꯏꯗꯨꯜ ꯑꯙꯥꯒꯤ ꯀꯨꯝꯍꯩ ꯑꯁꯤ ꯖꯤꯔꯤꯕꯥꯝꯒꯤ ꯑꯣꯏꯅꯅ ꯃꯁꯖꯤꯗꯁꯤꯡꯗ ꯅꯃꯥꯖ ꯈꯛ ꯁꯣꯜꯂꯒ ꯂꯣꯏꯁꯤꯜꯂꯒꯅꯤ꯫ ꯃꯁꯤꯗ ꯃꯤꯌꯥꯝ ꯄꯨꯟꯕꯒꯤ ꯊꯕꯛ ꯊꯧꯔꯝ ꯑꯃꯠꯇ ꯌꯥꯎꯔꯔꯣꯏ꯫ ꯈꯣꯡꯊꯥꯡ ꯑꯁꯤ ꯖꯤꯔꯤꯕꯥꯝ ꯗꯤꯁꯇ꯭ꯔꯤꯛꯀꯤ ꯃꯤꯌꯥꯝꯅ ꯃꯥꯌꯣꯛꯅꯔꯤꯕ ꯑꯋꯥ ꯆꯩꯊꯦꯡ ꯑꯁꯤꯗ ꯅꯨꯡꯉꯥꯏꯇꯕ ꯐꯣꯡꯗꯣꯛꯄ ꯑꯣꯏꯅ ꯂꯧꯈꯠꯂꯛꯄꯅꯤ꯫ ꯂꯣꯏꯅꯅ ꯀꯨꯝꯍꯩ ꯑꯁꯤꯒ ꯃꯔꯤ ꯂꯩꯅꯅ ꯃꯈꯜ ꯑꯃꯠꯇꯒꯤ ꯍꯔꯥꯎ ꯅꯨꯡꯉꯥꯏꯕ ꯐꯣꯡꯗꯣꯛꯄꯅꯆꯤꯡꯕ ꯑꯃꯠꯇ ꯇꯧꯗꯅꯕꯁꯨ ꯃꯤꯐꯝ ꯑꯗꯨꯅ ꯋꯥꯔꯦꯞ ꯂꯧꯈꯤ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯒꯤ ꯌꯦꯡꯂꯒ ꯏꯗꯨꯜ ꯑꯙꯥꯒꯤ ꯅꯨꯃꯤꯠꯇ ꯑꯈꯟꯅꯕ ꯂꯥꯏꯁꯣꯟ ꯇꯤꯟꯁꯣꯟꯒꯤ ꯊꯧꯔꯝ ꯑꯃꯁꯨ ꯄꯥꯡꯊꯣꯛꯀꯅꯤ꯫ ꯊꯧꯔꯥꯡ ꯑꯁꯤ ꯃꯅꯤꯄꯨꯔꯗ ꯃꯍꯧꯁꯥꯒꯤ ꯇꯪꯗꯨ ꯂꯩꯇꯥꯕ ꯐꯤꯕꯝ ꯑꯃꯨꯛ ꯍꯟꯖꯤꯜꯂꯛꯅꯕꯅꯤ ꯍꯥꯏꯔꯤ꯫ ꯂꯣꯏꯅꯅ ꯖꯤꯔꯤꯕꯥꯝꯗ ꯂꯩꯔꯤꯕ ꯃꯤꯌꯥꯝꯅ ꯃꯔꯝ ꯆꯥꯗꯅ ꯆꯠꯊꯣꯛ ꯆꯠꯁꯤꯟ ꯇꯧꯗꯅꯕꯁꯨ ꯆꯦꯔꯣꯜ ꯑꯁꯤꯅ ꯃꯈꯥ ꯇꯥꯅ ꯈꯪꯍꯜꯂꯛꯂꯤ꯫